ꯂꯣꯛ ꯁꯚꯥꯗ ꯄꯥꯁ ꯇꯧꯈ꯭ꯔꯕ ꯃꯅꯤꯄꯨꯔ GST amendment bill 2025 ꯑꯁꯤ ꯔꯥꯖ꯭ꯌ ꯁꯚꯥꯗ ꯈꯟꯅꯕꯒ ꯂꯣꯏꯅꯅ ꯄꯥꯁ ꯇꯧꯈ꯭ꯔꯦ꯫ ꯔꯥꯖ꯭ꯌ ꯁꯚꯥꯅ ꯄꯥꯁ ꯇꯧꯈ꯭ꯔꯕ ꯃꯅꯤꯄꯨꯔ GST amendment bill ꯑꯁꯤꯅ GST 2.0 reform ꯑꯁꯤ ꯆꯠꯅꯍꯟꯅꯕꯒꯤꯗꯃꯛ ꯃꯊꯧ ꯇꯧꯍꯜꯂꯤꯕ ꯑꯣꯔꯗꯤꯅꯦꯟꯁ ꯑꯁꯤꯒꯤ ꯃꯍꯨꯠ ꯁꯤꯜꯂꯒꯅꯤ꯫ ꯕꯤꯜ ꯑꯗꯨꯒꯤ ꯃꯇꯥꯡꯗ ꯑꯣꯄꯣꯖꯤꯁꯟꯒꯤ ꯃꯥꯏꯀꯩꯗꯒꯤ ꯄꯨꯈꯠꯂꯛꯄ ꯋꯥꯐꯝꯁꯤꯡꯒꯤ ꯄꯥꯎꯈꯨꯝꯗ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯑꯁꯥꯎꯕꯒ ꯂꯣꯏꯅꯅ ꯑꯣꯄꯣꯖꯤꯁꯟꯅ ꯃꯅꯤꯄꯨꯔ ꯅꯨꯡꯁꯤꯕ ꯑꯁꯤꯗ ꯒꯨꯝꯚꯤꯔꯅ ꯃꯄꯤ ꯇꯥꯕꯒꯨꯝꯕꯅꯤ, ꯃꯅꯤꯄꯨꯔꯒꯤ ꯃꯤꯌꯥꯝꯒꯤ ꯈꯨꯗꯣꯡꯆꯥꯗꯕ ꯑꯗꯨ ꯅꯥꯊꯩꯔꯒ ꯗ꯭ꯔꯃꯥ ꯇꯧꯕꯅꯤ꯫ ꯑꯣꯄꯣꯖꯤꯁꯟꯅ ꯀꯌꯥꯔꯛ ꯍꯟꯅ ꯚꯥꯔꯠꯀꯤ ꯄ꯭ꯔꯥꯏꯝ ꯃꯤꯅꯤꯁꯇꯔ ꯃꯅꯤꯄꯨꯔꯗ ꯆꯠꯄ꯭ꯔꯥ, ꯍꯣꯝ ꯃꯤꯅꯤꯁꯇꯔ ꯃꯅꯤꯄꯨꯔꯗ ꯆꯠꯄ꯭ꯔꯥ, ꯁ꯭ꯇꯦꯠ ꯑꯗꯨꯒꯤ ꯂꯣ ꯑꯦꯟ ꯑꯣꯔꯗꯔ ꯅꯣꯔꯃꯦꯜ ꯑꯣꯏꯔꯕ꯭ꯔꯥ ꯍꯥꯏꯅ ꯍꯪꯗꯨꯅ ꯏꯁꯨ ꯀꯌꯥ ꯄꯨꯊꯣꯛꯇꯨꯅ ꯂꯩꯔꯤ꯫ ꯑꯗꯨꯕꯨ ꯃꯅꯤꯄꯨꯔꯒꯤ ꯕꯖꯦꯠꯀꯤ ꯃꯇꯥꯡꯗ ꯄꯥꯔꯂꯤꯌꯥꯃꯦꯟꯠꯇ ꯈꯟꯅꯔꯛꯄ ꯑꯃꯁꯨꯡ ꯃꯅꯤꯄꯨꯔꯒꯤ ꯌꯥꯏꯐꯅꯕ ꯄꯨꯊꯣꯔꯛꯄ ꯕꯤꯜꯒꯤ ꯃꯇꯥꯡꯗ ꯈꯟꯅꯔꯛꯄ ꯃꯇꯝꯗꯗꯤ ꯁꯔꯨꯛ ꯌꯥꯗꯦ ꯍꯥꯏꯅ ꯃꯤꯅꯤꯁꯇꯔꯅ ꯑꯣꯄꯣꯖꯤꯁꯟꯗ ꯃꯔꯥꯜ ꯁꯤꯈꯤ꯫ ꯍꯥꯎꯁꯅ ꯑꯌꯥꯕ ꯄꯤꯔꯕ GST ꯑꯁꯤꯅ ꯀꯥꯟꯅꯕ ꯄꯤꯒꯗꯧꯔꯤꯕ ꯑꯁꯤ ꯁ꯭ꯇꯦꯠ ꯑꯗꯨꯒꯤ ꯃꯤꯌꯥꯝꯗꯅꯤ, ꯃꯁꯤ ꯅꯠꯇ꯭ꯔꯕꯗꯤ ꯁ꯭ꯇꯦꯠ ꯑꯗꯨꯗ ꯔꯦꯚꯤꯅ꯭ꯌꯨ ꯐꯪꯕ ꯉꯝꯂꯣꯏꯗꯧꯔꯤꯕꯅꯤ ꯍꯥꯏꯕ ꯋꯥꯐꯝꯁꯨ ꯊꯝꯈꯤ꯫